ꯄꯥꯕꯨꯡ ꯄꯩꯁꯥ ꯈꯤꯇ ꯄꯤꯌꯨꯕ ꯍꯥ ꯏꯆꯥꯅ ꯍꯦꯛ ꯍꯥꯏꯔꯛꯄꯁꯤꯃ ꯑꯗꯣ ꯏꯄꯥꯒꯤꯁꯤꯗꯤ ꯄꯥꯛꯁꯤ ꯅꯠꯇꯦ ꯆꯟꯗꯣꯜ ꯂꯨꯄꯨꯅꯤꯅꯦ ꯅꯃꯥꯅ ꯈꯔ ꯊꯨꯔꯅꯤ ꯅꯃꯥꯗ ꯍꯥꯏꯌꯨ ꯍꯥꯏꯔꯛꯀꯅꯤ ꯈꯪꯉꯤꯅꯦ 이마 오 이마 ꯇꯥꯔꯦ ꯑꯃꯨꯛ ꯊꯣꯛꯂꯛꯑꯣ ꯀꯗꯥꯏꯗ ꯑꯃꯨꯛ ꯆꯠꯀꯦ ꯍꯥꯏꯅꯣꯅꯦ ꯅꯪꯕꯣ 이마ꯅꯕꯒꯤ ꯕꯥꯔꯗꯦ ꯑꯝꯇ ꯌꯥꯎꯔꯨꯒꯦ ꯀꯨꯏꯔꯣꯏ ꯁꯠ ꯍꯜꯂꯛꯀꯦ ꯂꯨꯄꯥ 1,000 ꯄꯤꯔꯛꯑꯣ 1,000 ꯍꯣ ꯑꯗꯨꯅꯤꯗꯅ ꯅꯃꯥꯅ ꯆꯥ ꯑꯔꯩ ꯂꯩꯇ ꯇꯥꯟꯅꯕꯗꯨ ꯐꯩꯗꯅ ꯑꯩꯒꯥꯒꯤ ꯊꯤꯕ ꯍꯩꯇꯕ ꯁꯦꯟꯗꯣ ꯃꯁꯤꯡ ꯐꯅ ꯌꯥꯝꯃꯝꯃꯅꯤ ꯈꯔꯁꯨ ꯄꯨꯊꯣꯛꯄꯤꯔꯛꯎꯗꯅ ꯍꯩ ꯑꯐꯪꯕꯤ ꯑꯩꯅ ꯇꯥꯜꯂꯤꯕ ꯄꯩꯁꯥꯁꯤꯡꯁꯦ ꯅꯈꯣꯏ ꯅꯃꯥꯅ ꯆꯥꯒꯤꯅꯤꯅꯦ ꯃꯁꯤꯗꯤ ꯄꯪꯈ꯭ꯔꯕ ꯑꯁ ꯊꯦꯡꯉꯦ ꯄꯤꯗꯨꯝ ꯀꯣꯛ ꯄꯤꯔꯣ ꯍꯦ ꯅꯃꯥꯅ ꯃꯔꯥꯏ ꯄꯤꯖꯔꯅꯤ ꯍꯦ ꯅꯃꯥꯅ ꯌꯥꯝꯅ ꯁꯥꯎꯔꯤꯕꯅꯤ ꯅꯪ ꯒ꯭ꯌꯥꯟ ꯇꯥꯎꯅ ꯏꯕꯨꯡꯉꯣ ꯁꯅꯥ ꯂꯩꯕꯥꯛ ꯆꯥꯎꯕꯅꯤꯅꯦ ꯕ꯭ꯔꯥꯃꯣꯟ ꯁꯥꯒꯩꯁꯨ ꯆꯥꯎꯔꯤꯕꯅꯤ ꯍꯦ ꯅꯪꯕꯨ ꯕꯥꯃꯣꯟ ꯂꯩꯀꯥꯏꯒꯗꯨ ꯀꯣꯏꯕ ꯆꯠꯂꯨꯅꯦ ꯃꯁꯤꯗꯤ ꯄꯪꯈ꯭ꯔꯕ ꯍꯥꯏ ꯁꯦ ꯊꯦꯡꯅ ꯍꯜꯂꯛꯄ ꯌꯥꯔꯣꯏꯀꯣ ꯂꯥꯡꯐꯥꯡ ꯆꯠꯊꯣꯛꯀꯅꯨꯀꯣ ꯍꯦ ꯅꯪꯅ ꯍꯥꯏꯕꯗ ꯅꯃꯥꯅ ꯁꯠ ꯄꯤꯔꯤꯁꯦ ꯅꯪ ꯐꯔꯗꯧꯅꯤꯀꯣ ꯑꯗꯨꯒꯅꯦ ꯅꯪꯅ ꯍꯥꯏꯕꯗ ꯑꯩꯅ ꯄꯤꯗ꯭ꯔꯤꯁꯤꯅꯅꯦ ꯅꯪ ꯀꯜꯂꯗꯧꯅꯤ ꯅꯪ ꯀꯜꯂꯕꯅꯤꯀꯣ ꯁꯤ ꯑꯍꯟꯁꯤꯗꯤ ꯍꯜꯂꯣ 마니네 아이니네 이시 바몬 가우르찬드라네미 바몬 가우르찬드라니네 파이리세 아이 밥다이네 샤뻔 마이무 코이게 샤니 고르모두 너트로 낭니 까이더라게 이시 아이나 후지 잘리세 thâu tuồng khôi cái phiêu cái lúc hậu bên em mía nâng nia mía sani đôi nó tàn rồi đi chalo em ba yare thamo on thok ba ye khắp yêu din hay hay thâu ra nia khắp yêu ba cũng yêu din hay ai cái chari ba sát phật tu sule ra moi ai hay mà karino masini pa sina mong tawrisina ꯀꯩꯗꯧꯔꯦ ꯑꯩꯒꯤ ꯈꯥꯕꯩ ꯌꯥꯎꯗ꯭ꯔꯦꯅꯦ ꯍꯦ ꯈꯥꯕꯩꯗꯣ ꯌꯥꯎꯔꯝꯗ꯭ꯔꯕꯗꯤ ꯀꯣꯛ ꯆꯪꯉꯒ ꯂꯧꯊꯣꯛꯄꯤꯔꯨꯕꯗꯤ ꯌꯥꯗ꯭ꯔꯕ꯭ꯔꯣ ꯍꯦ ꯑꯩ ꯊꯦꯡꯉꯦ ꯍꯥꯏꯕꯅꯤꯅꯦ ꯍꯩꯃꯥ ꯑꯗꯨꯗꯤ ꯑꯩꯗꯤ ꯊꯦꯡꯗ꯭ꯔꯦꯅꯦ ꯑꯣꯐꯤꯁ ꯀꯥꯕꯒꯤ ꯃꯇꯝꯁꯦ ꯌꯧꯔꯕꯅꯤ ꯑꯩ ꯊꯕꯛ ꯀꯥꯗꯧꯔꯤꯕꯅꯤ ꯍꯦ ꯇꯥꯅꯤꯡꯗꯦ ꯅꯪꯒꯤ ꯑꯣꯐꯤꯁꯇꯨꯗꯤ ꯀꯥꯗ꯭ꯔꯁꯨ ꯌꯥꯏ ꯑꯩꯒꯤꯗꯤ ꯂꯨꯛ ꯍꯧꯕꯗꯨ ꯇꯣꯛꯄ ꯌꯥꯔꯤꯕ꯭ꯔꯣ ꯆꯠꯂꯨꯅꯦ ꯑꯩ ꯒ꯭ꯌꯥꯁꯤꯗꯤꯕ ꯑꯩꯅ ꯉꯁꯤ ꯍꯧꯗꯣꯔꯤꯕ ꯂꯨꯛ ꯑꯁꯤ ꯌꯦꯟꯁꯥꯡ ꯃꯊꯦꯜ ꯍꯥꯏꯐꯦꯠ ꯌꯥꯝꯃꯤ ꯉꯁꯤꯗꯤ ꯎꯇꯤꯗꯨ ꯉꯍꯥꯟꯈꯩꯒꯤ ꯃꯥꯟꯅꯗꯕ ꯈꯨꯊꯣꯡ ꯁ꯭ꯇꯥꯏꯜ ꯑꯃ ꯐꯖꯅ ꯊꯣꯡꯒꯦ ꯁꯒꯣꯜꯍꯋꯥꯏꯒ ꯄꯥꯟꯒꯗꯨꯁꯨ ꯐꯖꯅ ꯊꯣꯡꯒꯦ ꯉꯁꯤꯗꯤ ꯑꯗꯨꯒ ꯀꯥꯡꯇꯛꯀꯥꯗꯣ ꯐꯖꯅ ꯍꯧꯍꯜꯂꯒꯦ 이루온바가도 ፈጀነ ሎንደረ게 아씨 쾅디 खरा 빠이라니 세 시다 레이레세 아씨 비로세 야레 다야 나마 이따 딱할라더나 호레나 뭐 통 가우레가 모로 가우레가 아잉온다 뭐 따이너라도니 또 아도르디나 사나 강나 와도 ꯉꯥꯡꯉꯣꯕ 호 아이야 여비로 미기 룩도 꺄ꯟ 따나 ꯍꯧꯕꯤꯔꯝꯃꯨ 호 ꯑꯗꯨꯅꯤꯗꯅ ꯊꯧꯔꯥꯅꯤ ꯑꯗꯨꯃꯥꯏꯅ ꯍꯥꯏꯔꯗꯤ ꯑꯩꯁꯨ ꯈꯣꯡꯇꯤ ꯇꯦꯊꯔꯦ ꯃꯣꯟꯗꯥ ꯅꯨꯡꯉꯥꯏꯅ ꯑꯩꯁꯨ ꯆꯠꯂꯅꯤ ꯑꯣ ꯆꯠꯂꯨꯈꯤꯒꯦ ꯒ꯭ꯌꯥꯟ ꯇꯥꯅ ꯂꯩꯔꯝꯃꯨꯀꯣ ꯈꯪꯅꯨ ꯍꯦ ꯅꯨꯡꯁꯤꯔꯦ ꯃꯁꯛꯁꯦ ꯕꯥꯏ ꯕꯥꯏ ꯃꯁꯛ ꯑꯁꯤꯒ जय हरे कृष्ण